ꯃꯈꯥꯗ ꯂꯩꯔꯥꯡ ꯅꯈꯣꯏꯁꯨ ꯇꯧꯔꯁꯨꯝꯅ ꯑꯩꯗꯤ ꯃꯥꯕꯨ ꯇꯁꯦꯡꯅ ꯅꯨꯡꯁꯤꯈ꯭ꯔ ꯃꯥꯜꯂꯦ ꯑꯩꯅ ꯈꯪꯗꯣꯛꯄ ꯌꯦꯡꯊꯣꯛꯄ ꯅꯥꯇꯥꯗꯣ ꯑꯩꯅ ꯎꯍꯧꯕ ꯈꯪꯍꯧꯕ ꯅꯨꯡꯗꯤ ꯅꯨꯡꯁꯤ ꯅꯪꯒꯤ ꯅꯇꯧꯗꯣ Likee. Likee. ꯅꯪꯗꯤ ꯑꯩꯒꯤ ꯑꯣꯏꯒꯅꯤ ꯑꯩꯁꯨ ꯅꯪꯒꯤ ꯑꯣꯏꯔꯒꯦ ꯄꯟꯊꯨꯡꯒꯤ ꯄꯣꯂꯣꯏꯐꯝ ꯌꯧꯕ ꯐꯥꯎꯔꯦꯗꯅ ꯅꯪꯗꯤ ꯑꯩꯒꯤ ꯑꯣꯏꯒꯅꯤ ꯑꯩꯁꯨ ꯅꯪꯒꯤ ꯑꯣꯏꯔꯒꯦ ꯄꯟꯊꯨꯡꯒꯤ ꯄꯣꯂꯣꯏꯐꯝ ꯌꯧꯕ ꯐꯥꯎꯔꯦꯗꯅ ꯉꯥꯏꯕ ꯌꯥꯕ ꯉꯥꯏꯒꯅꯤ ꯑꯋꯥ ꯑꯅꯥ ꯈꯥꯡꯒꯅꯤ ꯅꯨꯡꯁꯤ ꯅꯪꯒꯤ ꯈꯣꯡꯆꯠꯇ ꯑꯩꯅ ꯅꯇꯨꯡ ꯏꯟꯒꯅꯤ 여행에 남기 아빠 바쁜 그림만 아이기 탐모이는 남부 아수국시리 비토게 남나빠 아이기 탐모이세 그리수 찍나게 남부 아수국시리 Likee. ꯑꯩꯅ ꯅꯪꯕꯨ ꯅꯨꯡꯁꯤꯖꯕꯁꯦ ꯈꯪꯕꯤꯗ꯭ꯔꯕꯗꯤ ꯑꯩꯗꯤ ꯅꯇꯨꯡ ꯏꯟꯒꯅꯤ ꯅꯪꯕꯨ ꯑꯩꯒꯤ ꯑꯣꯏꯒꯅꯤ ꯅꯪꯕꯨ ꯐꯪꯖꯅꯕ ꯑꯩꯗꯤ ꯁꯦꯟꯅꯖꯒꯅꯤ ꯑꯩꯅ ꯈꯪꯗꯣꯛꯄ ꯌꯦꯡꯊꯣꯛꯄ Likee. Likee. ꯏꯪ ꯇꯞꯆꯕ ꯁꯥꯔꯗꯨꯅ ꯂꯩꯊꯣꯛꯄꯗꯨꯅ ꯑꯩꯗꯤ ꯍꯦꯟꯅ ꯅꯨꯡꯁꯤꯔꯦ Likee. ꯂꯣꯟꯅ ꯌꯦꯡꯖꯕ ꯃꯥꯅ ꯎꯗꯕ ꯑꯩꯒꯤ ꯑꯋꯥꯕ ꯃꯥꯅ ꯈꯪꯕꯤꯗꯦ Likee. Likee.